ꯂꯈꯤꯄꯨꯔ ꯑꯣꯟꯂꯥꯏꯟꯅ ꯄꯨꯊꯣꯛꯆꯕ ꯖꯨꯟꯒꯤ ꯇꯥꯡ 26, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯍꯌꯦꯡ ꯂꯩꯕꯥꯛ ꯄꯣꯛꯄ ꯅꯨꯃꯤꯠꯇ ꯀꯧꯔꯤꯕ ꯕꯔꯥꯛ ꯕꯟꯗ ꯑꯁꯤꯗ ꯃꯤꯌꯥꯝꯅ ꯁꯔꯨꯛ ꯌꯥꯕꯤꯗꯅꯕ ꯀꯁꯥꯔ ꯄꯨꯂꯤꯁꯅ ꯍꯥꯏꯔꯤ꯫ ꯑꯁꯥꯝꯒꯤ CSOꯁꯤꯡꯒꯤ ꯑꯣꯏꯕ ꯃꯅꯤꯄꯨꯔꯤ ꯀꯟꯕ ꯂꯨꯞ ꯍꯥꯏꯅ ꯃꯤꯡꯊꯣꯟꯕ ꯑꯄꯨꯟꯕ ꯂꯨꯞ ꯑꯃ ꯁꯦꯝꯈ꯭ꯔꯦ꯫ ꯖꯨꯂꯥꯏꯒꯤ ꯇꯥꯡ 5ꯗ ꯋꯥꯀꯠ ꯃꯤꯐꯝ ꯄꯥꯡꯊꯣꯛꯂꯒꯅꯤ꯫ ꯃꯣꯅꯤꯇꯔꯤꯡ ꯀꯃꯤꯇꯤ ꯂꯈꯤꯄꯨꯔꯅ ꯃꯅꯤꯄꯨꯔꯗ ꯇꯦꯡꯕꯥꯡ ꯄꯣꯠꯂꯝꯁꯤꯡ ꯌꯦꯜꯂꯨꯕꯒꯤ ꯄꯥꯎꯗꯝꯒ ꯂꯣꯏꯅꯅ ꯂꯝꯗꯝ ꯑꯁꯤꯗ ꯗꯤꯂꯤꯃꯤꯇꯦꯁꯟꯒꯤ ꯆꯩꯊꯦꯡꯒꯤ ꯃꯇꯥꯡꯗ ꯀꯨꯞꯅ ꯈꯟꯅꯈ꯭ꯔꯦ꯫ ꯃꯅꯤꯄꯨꯔꯒꯤ ꯏꯔꯥꯡꯒ ꯃꯔꯤ ꯂꯩꯅꯅ ꯋꯥꯀꯠ ꯃꯤꯐꯝ ꯑꯃ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞ ꯀꯪꯂꯩꯄꯥꯛ ꯃꯆꯥ ꯂꯣꯏꯁꯪꯅ ꯁꯤꯜ ꯂꯥꯡꯗꯨꯅ ꯄꯥꯡꯊꯣꯛꯈ꯭ꯔꯦ ꯑꯃꯁꯨꯡ ꯀꯦꯟꯗ꯭ꯔꯒꯤ ꯍꯣꯝ ꯃꯤꯅꯤꯁꯇꯔ ꯑꯃꯤꯠ ꯁꯥꯍꯒ ꯎꯅꯗꯨꯅ ꯃꯅꯤꯄꯨꯔꯗ ꯑꯣꯏꯔꯤꯕ ꯐꯤꯕꯝꯒꯤ ꯃꯇꯥꯡꯗ CM Nongthombam ꯕꯤꯔꯦꯟꯅ ꯄꯥꯎꯗꯝꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯏꯂꯦꯛꯁꯟ ꯀꯃꯤꯁꯟ ꯑꯣꯐ ꯏꯟꯗꯤꯌꯥꯅ ꯍꯟꯗꯛꯇ ꯄꯨꯊꯣꯛꯈꯤꯕ ꯗꯤꯂꯤꯃꯤꯇꯦꯁꯟ ꯗ꯭ꯔꯥꯐꯀꯤ ꯃꯇꯥꯡꯗ ꯄꯦꯟꯗꯕ ꯐꯣꯡꯗꯣꯛꯂꯗꯨꯅ ꯇꯣꯉꯥꯟ ꯇꯣꯉꯥꯟꯕ ꯂꯨꯞ ꯀꯌꯥꯅ ꯍꯌꯦꯡ ꯖꯨꯟꯒꯤ ꯇꯥꯡ 27ꯇ ꯀꯧꯔꯤꯕ ꯄꯨꯡ 12ꯒꯤ ꯕꯔꯥꯛ ꯕꯟꯗ ꯑꯁꯤꯒꯤ ꯃꯥꯌꯣꯛꯇ ꯀꯁꯥꯔ ꯄꯨꯂꯤꯁꯅ ꯉꯔꯥꯡ ꯁꯤꯜꯆꯔ ꯇꯥꯎꯟ ꯃꯌꯣꯜꯗ ꯐ꯭ꯂꯦꯒ ꯃꯥꯔꯆ ꯄꯥꯡꯊꯣꯛꯇꯨꯅ ꯍꯥꯏꯔꯤꯕ ꯕꯟꯗ ꯑꯁꯤꯗ ꯁꯔꯨꯛ ꯌꯥꯗꯅꯕ ꯑꯃꯗꯤ ꯅꯨꯃꯤꯠ ꯑꯁꯤꯗ ꯑꯀꯤ ꯑꯈꯪ ꯂꯩꯇꯅ ꯅꯣꯡꯃꯒꯤ ꯑꯣꯏꯕ ꯊꯕꯛ ꯊꯧꯔꯝꯁꯤꯡ ꯀꯥꯏꯗꯅ ꯑꯗꯨꯃꯛ ꯄꯥꯡꯊꯣꯛꯅꯕ ꯃꯤꯌꯥꯝꯗ ꯁ꯭ꯇ꯭ꯔꯥꯏꯛ ꯑꯁꯤ ꯁꯄꯣꯔꯠ ꯇꯧꯗꯅꯕ ꯍꯥꯏꯔꯤ꯫ ꯄꯟꯕ ꯌꯥꯏ, ꯍꯟꯗꯛꯇ ꯊꯣꯛꯂꯤꯕ ꯑꯦꯔꯤꯌꯥ ꯗꯤꯂꯤꯃꯤꯇꯦꯁꯟ ꯑꯁꯤꯗ ꯕꯔꯥꯛ ꯇꯝꯄꯥꯛꯀꯤ ꯍꯥꯟꯅ ꯂꯩꯔꯝꯕ ꯁꯤꯠ 15ꯗꯒꯤ ꯑꯅꯤ ꯍꯟꯊꯗꯨꯅ ꯁꯤꯠ 12 ꯑꯣꯏꯍꯜꯂꯛꯈꯤꯕ ꯂꯩꯈ꯭ꯔꯦ꯫ ꯄꯥꯎꯃꯤꯁꯤꯡꯗ ꯋꯥ ꯉꯥꯡꯂꯗꯨꯅ ꯀꯁꯥꯔꯒꯤ SP Numal ꯃꯍꯇꯅ ꯍꯥꯏ, ꯁ꯭ꯇ꯭ꯔꯥꯏꯛ ꯅꯠꯇ꯭ꯔꯒ ꯕꯟꯗ ꯇꯧꯕ ꯑꯁꯤ ꯁꯨꯄ꯭ꯔꯤꯝ ꯀꯣꯔꯠꯅ ꯌꯥꯗꯦ꯫ ꯅꯣꯡꯃꯒꯤ ꯁꯨꯖ ꯇꯥꯟꯖꯗꯨꯅ ꯍꯤꯡꯖꯔꯤꯕ ꯆꯦꯝꯕꯔ ꯑꯣꯐ ꯀꯃꯔꯁ ꯑꯃꯗꯤ ꯑꯇꯩ ꯂꯨꯞꯁꯤꯡꯅ ꯀꯔꯤꯒꯨꯝꯕ ꯃꯈꯜꯒꯤ ꯑꯀꯤꯕ ꯂꯩꯇꯅ ꯃꯈꯣꯏꯒꯤ ꯊꯕꯛ ꯊꯧꯔꯝꯁꯤꯡ ꯄꯥꯡꯊꯣꯛꯄꯤꯅꯕ ꯈꯪꯍꯟꯈꯤ꯫ ꯅꯥꯀꯜ ꯑꯃꯔꯣꯝꯗ, ꯍꯌꯦꯡ ꯖꯨꯟꯒꯤ ꯇꯥꯡ 27ꯀꯤ ꯕꯔꯥꯛ ꯕꯟꯗ ꯑꯁꯤ ꯇꯝꯄꯥꯛ ꯑꯁꯤꯒꯤ ꯂꯨꯞ ꯀꯌꯥꯃꯔꯨꯝꯅ ꯁꯧꯒꯠꯂꯤ꯫ সংগঠনে তেওঁলোকে মিলি মংগলবাৰে বৰাক বন্ধৰ আহ্বান জনাইছে। গতিকে আমি ৰাইজক, যিসকল ব্যৱসায়ী লোক আছে, যিসকল দিনমজুৰি লোক আছে, ৰিক্সাৱালা, ঠেলাৱালা, সকলোকে আমি প্ৰতি এটা আমাৰ কনফিডেন্স বিল্ডিং মেজাৰ্ছ হিচাপে আমি এইটো মাৰ্চ কৰিছোঁ আৰু সকলোকে আমি অনুৰোধ জনাইছোঁ যে এই বন্ধটো সম্পূৰ্ণৰূপে আপোনালোকে প্ৰত্যাখ্যান কৰক আৰু সকলো দোকান পোহাৰ খুলি সকলো মানে সামান্য যি ব্যৱস্থা আছে, তাৰ দ্বাৰা আপোনালোকে এই বন্ধটো সম্পূৰ্ণৰূপে তাক নস্যাৎ কৰক। আৰু প্ৰশাসন সকলো সময়তে আপোনালোকৰ লগত আছে, কোনো চিন্তা কৰাৰ কোনো কাৰণ নাই। Manipuri Youths Front of Assam, ꯃꯥꯏꯐꯥꯅ ꯍꯧꯈꯤꯕ ꯖꯨꯟꯒꯤ ꯇꯥꯡ 21ꯗ ꯑꯁꯥꯝꯒꯤ CSOꯁꯤꯡꯒꯤ ꯑꯄꯨꯟꯕ ꯃꯤꯐꯝ ꯑꯃ ꯄꯥꯡꯊꯣꯛꯇꯨꯅ ꯋꯥꯔꯦꯞꯅꯈꯤꯕꯒꯤ ꯃꯇꯨꯡ ꯏꯟꯅ, ꯂꯈꯤꯄꯨꯔ ꯕꯤꯅꯥꯀꯥꯟꯗꯤ ꯄꯥꯔꯠ 2ꯗ ꯂꯩꯕ ꯁꯥꯎꯊ ꯕꯣꯔꯥꯛ ꯀꯝꯃ꯭ꯌꯨꯅꯤꯇꯤ ꯍꯣꯜꯗ ꯉꯔꯥꯡ ꯑꯁꯥꯝꯒꯤ CSOꯁꯤꯡꯒꯤ ꯑꯣꯏꯕ ꯃꯅꯤꯄꯨꯔꯤ ꯀꯟꯕ ꯂꯨꯞ, ꯃꯥꯀꯜ ꯍꯥꯏꯅ ꯃꯤꯡꯊꯣꯟꯕ ꯑꯄꯨꯟꯕ ꯂꯨꯞ ꯑꯃ ꯁꯦꯝꯈ꯭ꯔꯦ꯫ ꯃꯤꯐꯝ ꯑꯗꯨꯗ ꯄ꯭ꯔꯦꯁꯤꯗꯤꯌꯝ ꯃꯦꯝꯕꯔ ꯑꯣꯏꯅ ꯗꯥꯛꯇꯔ K.N. ꯆꯥꯟ, ꯑꯔꯥꯝꯕꯝ ꯅꯟꯗꯕꯥꯕꯨ, ꯕꯦꯅꯤ ꯃꯤꯁ꯭ꯔ, ꯌꯨꯝꯅꯥꯝ ꯅꯗꯤꯌꯥ ꯆꯥꯟꯅ ꯗꯥꯏꯁꯇ ꯐꯝꯈꯤ꯫ ꯂꯨꯞ ꯑꯁꯤꯒꯤ ꯆꯤꯌꯔꯃꯦꯟ R.K. ꯁꯅꯥꯍꯜ, ꯚꯥꯏꯁ ꯆꯤꯌꯔꯃꯦꯟ ꯏꯉꯨꯗꯝ ꯃꯅꯤꯇꯣꯝꯕ, ꯆꯤꯡꯁꯨꯕꯝ ꯅꯕꯀꯨꯃꯥꯔ, ꯕꯦꯅꯤ ꯃꯤꯁ꯭ꯔ ꯑꯃꯗꯤ ꯇꯝꯄꯥꯛꯃꯌꯨꯝ ꯔꯦꯍꯥꯅꯨꯗꯤꯟꯅꯤ꯫ ꯀꯟꯚꯦꯅꯔꯗ ꯁꯦꯔꯥꯝ ꯍꯦꯔꯥꯖꯤꯠ, ꯀꯣ-ꯀꯟꯚꯦꯅꯔ ꯑꯣꯏꯅ ꯃꯨꯇꯨꯝ ꯒꯨꯅꯥꯙꯣꯟ, ꯃꯅꯤꯀꯥꯟꯇ ꯁꯤꯡ, Th. Binoy ꯁꯤꯡ ꯑꯃꯁꯨꯡ ꯁꯪꯒꯤꯇꯥ ꯕꯦꯒꯝ, ꯑꯗꯨꯒ ꯃꯦꯗꯤꯌꯥ ꯀꯟꯚꯦꯅꯔ ꯑꯣꯏꯅ ꯑꯁꯥꯡꯕꯝ ꯁꯣꯄꯣꯟ, ꯐꯥꯏꯅꯥꯟꯁ ꯀꯟꯚꯦꯅꯔ ꯌꯨꯝꯅꯥꯝ ꯅꯗꯤꯌꯥ ꯆꯥꯟ, ꯄꯕ꯭ꯂꯤꯁꯤꯇꯤ ꯀꯟꯚꯦꯅꯔ ꯕꯤꯔꯣꯂꯥꯜ ꯁꯤꯡꯍ, ꯇꯣꯟꯁꯤꯡ ꯁꯤꯡꯍ ꯑꯃꯗꯤ ꯁꯅꯥꯍꯟꯕꯤ ꯗꯦꯕꯤꯅꯤ꯫ ꯑꯣꯔꯒꯅꯥꯏꯖꯤꯡ ꯀꯟꯚꯦꯅꯔ ꯑꯣꯏꯅ ꯄꯣꯠꯁꯪꯕꯝ ꯔꯥꯃꯦꯁꯣꯔꯤ, ꯄ꯭ꯔꯣꯇꯤꯃꯥ ꯁꯤꯡꯍ ꯑꯃꯗꯤ ꯄ꯭ꯔꯣꯕꯤꯔ ꯁꯤꯡꯍ, ꯑꯗꯨꯒ ꯁ꯭ꯄꯣꯛꯁꯄꯔꯁꯟꯗ ꯑꯔꯥꯝꯕꯝ ꯅꯟꯗꯕꯥꯕꯨ, ꯔꯤꯇꯥꯌꯔ ACS advocate ꯐꯟꯖꯣꯕꯝ ꯂꯣꯛꯅꯥꯊ, ꯂꯣꯏꯅꯅ ꯁꯔꯨꯛ ꯌꯥꯈꯤꯕ ꯄꯨꯝꯅꯃꯛ ꯃꯦꯝꯕꯔ ꯑꯣꯏꯅ ꯈꯟꯗꯨꯅ ꯄꯨꯟꯅ ꯃꯤꯍꯨꯠ 31ꯅ ꯁꯥꯕ ꯂꯨꯞ ꯑꯃ ꯁꯦꯝꯈꯤ꯫ ꯃꯤꯐꯝꯗ ꯐꯝ ꯄꯨꯕꯁꯤꯡ ꯑꯁꯤ ꯗꯥꯛꯇꯔ K.N. ꯆꯥꯟꯅ ꯋꯥꯁꯛ ꯂꯧꯕꯤꯗꯨꯅ ꯂꯨꯞ ꯑꯁꯤꯒꯤ ꯊꯕꯛ ꯄꯥꯡꯊꯣꯛꯄ ꯍꯧꯔꯒꯅꯤ ꯍꯥꯏꯅ ꯂꯥꯎꯊꯣꯛꯈ꯭ꯔꯦ꯫ ꯃꯤꯐꯝꯅ ꯋꯥꯔꯦꯞ ꯑꯣꯏꯅ ꯃꯥꯀꯥꯜꯒꯤ ꯃꯤꯡꯗ ꯁꯦꯜꯒꯤ ꯔꯤꯁꯤꯞ ꯕꯨꯛ ꯁꯦꯝꯕ, ꯑꯅꯤꯁꯨꯕꯗ ꯂꯥꯛꯂꯤꯕ ꯖꯨꯂꯥꯏꯒꯤ ꯇꯥꯡ 5ꯗ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯒ ꯃꯔꯤ ꯂꯩꯅꯅ ꯑꯁꯥꯝꯗ ꯆꯣꯏꯅ ꯈꯨꯟꯗꯥꯔꯤꯕ ꯃꯅꯤꯄꯨꯔꯤ ꯈꯨꯟ ꯈꯨꯟꯗ ꯑꯌꯨꯛꯀꯤ ꯄꯨꯡ 10ꯗꯒꯤ ꯅꯨꯃꯤꯠ ꯌꯨꯡꯕ ꯄꯨꯡ 12 ꯐꯥꯎꯕ ꯄꯨꯡ 2ꯒꯤ ꯑꯣꯏꯕ ꯋꯥꯀꯠ ꯃꯤꯐꯝ ꯑꯃ ꯄꯥꯡꯊꯣꯛꯄ, ꯂꯣꯏꯅꯅ ꯋꯥꯀꯠ ꯃꯤꯐꯝ ꯑꯁꯤꯗ ꯃꯥꯀꯥꯜꯅ ꯆꯞ ꯃꯥꯟꯅꯕ ꯃꯦꯃꯣꯔꯦꯟꯗꯝ ꯑꯃꯃꯝ ꯄ꯭ꯔꯙꯥꯟ ꯃꯟꯇ꯭ꯔꯤꯒꯤ ꯑꯣꯐꯤꯁꯇ ꯊꯥꯖꯤꯟꯕ ꯑꯃꯗꯤ ꯈꯨꯟ ꯈꯨꯟꯒꯤ ꯀ꯭ꯂꯕ, NGO, ꯃꯩꯔꯥ ꯄꯥꯏꯕꯤꯁꯤꯡꯅ ꯂꯨꯞ ꯑꯁꯤꯒ ꯄꯥꯎ ꯐꯥꯎꯅꯕꯤꯅꯕ ꯀꯟꯚꯦꯅꯔ ꯁꯦꯔꯥꯝ ꯍꯦꯔꯥꯖꯤꯠꯅ ꯐꯣꯡꯗꯣꯔꯛꯂꯤ꯫ ꯐꯥꯅ ꯐꯝꯗꯨꯅ ꯑꯁꯥꯝꯒꯤ ꯕꯔꯥꯛ ꯇꯝꯄꯥꯛꯀꯤ ꯇꯣꯉꯥꯟ ꯇꯣꯉꯥꯟꯕ ꯂꯨꯞ CSOꯁꯤꯡ ꯆꯥꯎꯔꯥꯛꯅ 27ꯃꯨꯛ ꯇꯤꯟꯗꯨꯅ, ꯃꯅꯤꯄꯨꯔꯤ ꯀꯟꯕ ꯂꯨꯞ ꯃꯀꯜ ꯍꯥꯏꯕ ꯂꯨꯞ ꯑꯃ ꯁꯦꯝꯃꯦ꯫ ꯂꯨꯞ ꯑꯁꯤꯗ ꯑꯩꯈꯣꯏꯒꯤ ꯆꯤꯌꯥꯔꯃꯦꯟ ꯑꯣꯏꯅ ꯑꯩꯈꯣꯏꯒꯤ ꯇꯥꯃꯣ ꯑꯥꯔ ꯀꯦ ꯁꯅꯥꯍꯜ, ꯀꯟꯚꯦꯅꯔ ꯑꯣꯏꯅ ꯑꯩ ꯏꯁꯥꯃꯛ, ꯂꯣꯏꯅꯅ ꯇꯣꯉꯥꯟ ꯇꯣꯉꯥꯟꯕ ꯂꯨꯞꯁꯤꯡꯒꯤ ꯂꯨꯆꯤꯡꯕꯁꯤꯡ ꯄꯨꯟꯅ ꯃꯦꯝꯕꯔ 26ꯅ ꯁꯥꯕ ꯃꯄꯨꯡ ꯐꯥꯕ ꯀꯃꯤꯇꯤ ꯑꯃ ꯁꯦꯝꯈ꯭ꯔꯦ꯫ ꯍꯧꯖꯤꯛ ꯍꯧꯖꯤꯛ ꯃꯅꯤꯄꯨꯔꯗ ꯆꯠꯊꯔꯤꯕ ꯑꯩꯈꯣꯏꯒꯤ ꯀꯥꯡꯂꯨꯞ ꯑꯅꯤꯒꯤ ꯏꯔꯥꯡ ꯑꯁꯤꯗ ꯃꯄꯥꯟ ꯃꯅꯤꯄꯨꯔꯗ ꯈꯨꯟꯗꯥꯔꯤꯕ ꯃꯅꯤꯄꯨꯔꯤ ꯑꯩꯈꯣꯏꯁꯨ ꯀꯔꯤ ꯈꯣꯡꯖꯪ ꯆꯪꯁꯤꯟꯒꯅꯤ, ꯀꯔꯤ ꯊꯧꯗꯥꯡ ꯂꯧꯒꯅꯤ ꯍꯥꯏꯕꯒꯤ ꯃꯇꯥꯡꯁꯦ ꯌꯥꯝ ꯀꯨꯞꯅ ꯈꯟꯅꯔꯕ ꯃꯇꯨꯡꯗ, ꯑꯩꯈꯣꯏ ꯑꯣꯖꯥꯁꯤꯡ, ꯇꯣꯉꯥꯟ ꯇꯣꯉꯥꯟꯕ ꯂꯨꯞꯀꯤ CSOꯁꯤꯡꯒꯤ ꯂꯨꯆꯤꯡꯕꯁꯤꯡꯒ ꯈꯟꯅꯔꯕ ꯃꯇꯨꯡꯗ ꯑꯩꯈꯣꯏꯅ ꯋꯥꯔꯦꯞ ꯑꯍꯨꯝꯈꯛ ꯂꯦꯞꯆꯩ꯫ ꯍꯥꯏꯔꯤꯕ ꯋꯥꯔꯦꯞꯁꯤꯡ ꯑꯁꯤ ꯑꯁꯥꯝꯗ ꯂꯩꯔꯤꯕ ꯑꯩꯈꯣꯏ ꯃꯅꯤꯄꯨꯔꯤ ꯑꯃꯗꯤ ꯃꯅꯤꯄꯨꯔꯤ ꯃꯨꯁꯂꯤꯝ ꯏꯆꯤꯟ ꯏꯅꯥꯎꯁꯤꯡ ꯄꯨꯟꯅ ꯑꯩꯈꯣꯏ ꯃꯅꯤꯄꯨꯔꯗ ꯊꯣꯛꯂꯤꯕ ꯀꯥꯡꯂꯨꯞꯀꯤ ꯏꯔꯥꯡꯁꯤꯗ ꯄꯩꯁꯥ ꯂꯨꯄꯥꯒꯤ ꯃꯇꯦꯡ ꯄꯥꯡꯅꯕꯒꯤꯗꯃꯛꯇ ꯑꯩꯈꯣꯏ ꯃꯥꯅꯦꯔꯤ ꯁꯤ ꯕꯨꯛ, ꯂꯦꯇꯔꯍꯦꯗ, ꯂꯣꯏꯅꯅ ꯑꯩꯈꯣꯏ ꯕꯦꯅꯔ ꯀꯩꯀꯥ ꯅꯝꯗꯨꯅ ꯂꯥꯛꯂꯤꯕ ꯖꯨꯂꯥꯏꯒꯤ ꯇꯥꯡ 5ꯗ ꯃꯅꯤꯄꯨꯔꯤꯅ ꯇꯥꯕ ꯈꯨꯟ ꯈꯨꯗꯤꯡꯃꯛꯇ, ꯈꯨꯟ ꯈꯨꯗꯤꯡꯃꯛꯀꯤ ꯀ꯭ꯂꯕ ꯅꯠꯇ꯭ꯔꯒ ꯃꯩꯔꯥ ꯄꯥꯏꯕꯤ ꯅꯠꯇ꯭ꯔꯒ ꯂꯩꯔꯤꯕ NGOꯁꯤꯡꯒꯤ ꯂꯨꯆꯤꯡꯕꯁꯤꯡ ꯊꯣꯛꯄꯤꯔꯒ ꯃꯁꯥ ꯃꯁꯥꯒꯤ ꯈꯨꯟꯗ ꯄ꯭ꯔꯣꯇꯦꯁ ꯔꯦꯂꯤ ꯑꯃ ꯇꯧꯕꯤꯅꯕ, ꯑꯌꯨꯛ ꯄꯨꯡ 10ꯗꯒꯤꯅ 12 ꯐꯥꯎ ꯇꯧꯕꯤꯅꯕ ꯑꯩꯈꯣꯏ ꯍꯧꯖꯤꯛꯀꯤ ꯃꯀꯜꯒꯤ ꯃꯥꯏꯀꯩꯗꯒꯤ ꯃꯌꯥꯝꯗ ꯑꯄꯤꯜ ꯇꯧꯏ꯫ ꯍꯥꯏꯔꯤꯕ ꯄ꯭ꯔꯣꯇꯦꯁ ꯑꯁꯤꯗ ꯑꯩꯈꯣꯏꯅ ꯆꯞ ꯃꯥꯟꯅꯕ ꯃꯦꯃꯣꯔꯦꯟꯗꯝ ꯑꯃ ꯃꯀꯜꯒꯤ ꯃꯥꯏꯀꯩꯗꯒꯤ ꯃꯌꯥꯝꯗ ꯑꯩꯈꯣꯏꯅ ꯈꯨꯠꯁꯤꯟꯅꯖꯔꯛꯀꯅꯤ꯫ ꯍꯥꯏꯔꯤꯕ ꯃꯦꯃꯣꯔꯦꯟꯗꯝ ꯑꯁꯤ ꯄ꯭ꯔꯣꯇꯦꯁ ꯑꯗꯨꯗ ꯇꯤꯟꯕꯤꯔꯤꯕ ꯃꯌꯥꯝꯅ ꯁꯤꯒꯅꯦꯆꯔ ꯈꯣꯝꯕꯤꯔꯒ ꯑꯩꯈꯣꯏꯒꯤ ꯄ꯭ꯔꯥꯏꯝ ꯃꯤꯅꯤꯁꯇꯔ ꯑꯣꯐ ꯏꯟꯗꯤꯌꯥꯗ ꯑꯩꯈꯣꯏ ꯊꯥꯕꯤꯅꯕꯒꯤꯗꯃꯛꯇ ꯃꯀꯜꯅ ꯃꯌꯥꯝꯗ ꯁꯣꯏꯗꯅ ꯑꯁꯤꯒꯤ ꯃꯦꯃꯣꯔꯦꯟꯗꯝ ꯑꯁꯤ ꯈꯨꯠꯁꯤꯟꯅꯕ ꯍꯣꯠꯅꯖꯔꯛꯀꯅꯤ꯫ ꯍꯥꯏꯔꯤꯕ ꯄ꯭ꯔꯣꯇꯦꯁ ꯔꯦꯂꯤ ꯑꯁꯤꯗ ꯈꯨꯟ ꯈꯨꯟꯗ ꯂꯩꯕꯤꯔꯤꯕ ꯑꯩꯈꯣꯏ ꯀ꯭ꯂꯕ, NGO, ꯃꯩꯔꯥ ꯄꯥꯏꯕꯤ ꯏꯆꯤꯟ ꯏꯅꯥꯎꯁꯤꯡꯅ ꯃꯀꯜꯒ ꯄꯥꯎ ꯐꯥꯎꯅꯕꯤꯔꯒ, ꯂꯣꯏꯅ ꯑꯩꯈꯣꯏꯅꯁꯨ ꯃꯌꯥꯝꯒ ꯄꯥꯎ ꯐꯥꯎꯅꯖꯅꯕ ꯍꯣꯠꯅꯖꯔꯒ, ꯑꯩꯈꯣꯏ ꯄꯨꯟꯅ ꯃꯅꯤꯄꯨꯔ ꯏꯃꯥ ꯂꯩꯕꯥꯛ ꯀꯟꯕꯁꯦ ꯑꯩꯈꯣꯏ ꯃꯌꯥꯝ ꯄꯨꯟꯅ ꯂꯦꯞꯃꯤꯟꯅꯁꯤ ꯍꯥꯏꯕꯒꯤ ꯄꯥꯟꯗꯝꯁꯤꯗ ꯁꯤꯟꯖꯕꯅꯤ꯫ ꯍꯥꯏꯔꯤꯕ ꯄ꯭ꯔꯣꯇꯦꯁ ꯑꯁꯤꯗ ꯃꯌꯥꯝ ꯄꯨꯟꯅ ꯁꯔꯨꯛ ꯌꯥꯃꯤꯟꯅꯁꯤ ꯍꯥꯏꯕꯒꯤ ꯑꯄꯤꯜ ꯑꯁꯤ ꯃꯀꯜ ꯃꯥꯏꯀꯩꯗꯒꯤ ꯊꯝꯖꯔꯤ꯫ ꯃꯣꯅꯤꯇꯔꯤꯡ ꯀꯃꯤꯇꯤ ꯂꯈꯤꯄꯨꯔꯅ ꯃꯅꯤꯄꯨꯔꯗ ꯇꯦꯡꯕꯥꯡ ꯄꯣꯠꯂꯝ ꯌꯦꯜꯂꯨꯕꯒꯤ ꯄꯥꯎꯗꯝꯒ ꯂꯣꯏꯅꯅ ꯂꯝꯗꯝ ꯑꯁꯤꯗ ꯗꯤꯂꯤꯃꯤꯇꯦꯁꯟꯒꯤ ꯆꯩꯊꯦꯡꯒꯤ ꯃꯇꯥꯡꯗ ꯀꯨꯞꯅ ꯈꯟꯅ ꯅꯩꯅꯈ꯭ꯔꯦ꯫ ꯃꯣꯅꯤꯇꯔꯤꯡ ꯀꯃꯤꯇꯤ ꯂꯈꯤꯄꯨꯔꯒꯤ ꯄ꯭ꯔꯦꯁꯤꯗꯦꯟꯠ ꯈꯥꯏꯗꯦꯝ ꯀꯥꯟꯇꯒ ꯂꯣꯏꯅꯅ ꯉꯥꯉꯣꯝ ꯕ꯭ꯔꯖꯀꯤꯁꯣꯔ ꯑꯃꯗꯤ ꯁꯔꯠ ꯂꯥꯏꯁ꯭ꯔꯝꯅ ꯍꯟꯗꯛ ꯃꯅꯤꯄꯨꯔꯗ ꯆꯠꯇꯨꯅ ꯔꯤꯂꯤꯐ ꯀꯦꯝꯞꯁꯤꯡꯗ ꯑꯋꯥ ꯇꯦꯡꯕꯥꯡ ꯄꯣꯠꯂꯝ ꯌꯦꯜꯂꯨꯕꯒꯤ ꯄꯥꯎꯗꯝ ꯑꯃꯗꯤ ꯂꯝꯗꯝ ꯑꯁꯤꯗ ꯑꯣꯏꯔꯛꯂꯤꯕ ꯗꯤꯂꯤꯃꯤꯇꯦꯁꯟꯒꯤ ꯃꯇꯥꯡꯗ ꯉꯔꯥꯡ ꯖꯨꯟꯒꯤ ꯇꯥꯡ 25, ꯅꯣꯡꯃꯥꯏꯖꯤꯡ ꯅꯨꯃꯤꯠꯀꯤ ꯑꯌꯨꯛꯀꯤ ꯄꯨꯡ 10 ꯇꯥꯕ ꯃꯇꯝꯗ ꯕꯤꯅꯥꯀꯥꯟꯗꯤ ꯄꯥꯔꯠ 2ꯒꯤ ꯁꯥꯎꯊ ꯕꯣꯔꯥꯛ ꯍꯣꯜꯗ ꯃꯤꯌꯥꯝꯒꯤ ꯑꯣꯏꯕ ꯃꯤꯐꯝ ꯑꯃ ꯄꯥꯡꯊꯣꯛꯈ꯭ꯔꯦ꯫ ꯃꯤꯐꯝꯗ ꯄ꯭ꯔꯦꯁꯤꯗꯤꯌꯝ ꯃꯦꯝꯕꯔꯁꯤꯡ ꯑꯣꯏꯅ ꯈꯥꯏꯗꯦꯝ ꯀꯥꯟꯇ, ꯀꯣꯟꯖꯦꯡꯕꯝ ꯑꯔꯨꯅꯥ, ꯄ꯭ꯔꯣꯐꯦꯁꯔ ꯖꯤ ꯅꯔꯍꯔꯤ ꯁꯔꯃ, ꯄ꯭ꯔꯣꯐꯦꯁꯔ ꯋꯥꯏ ꯔꯥꯁꯕꯤꯍꯥꯔꯤ ꯑꯃꯗꯤ ꯄ꯭ꯔꯣꯐꯦꯁꯔ ꯄꯤ ꯔꯥꯁꯕꯤꯍꯥꯔꯤ ꯁꯔꯨꯛ ꯌꯥꯈꯤ꯫ ꯏꯝꯐꯥꯜꯗ ꯆꯠꯂꯨꯕ ꯃꯈꯣꯏ ꯑꯍꯨꯝꯕꯨ ꯑꯈꯟꯅꯕ ꯂꯩ ꯄꯔꯦꯡꯅ ꯇꯔꯥꯝꯅ ꯑꯣꯛꯂꯕ ꯃꯇꯨꯡ, ꯇꯤ ꯅꯣꯒꯦꯟꯗ꯭ꯔꯅ ꯇꯔꯥꯝꯅ ꯑꯣꯛꯄꯒꯤ ꯋꯥꯔꯣꯜ ꯊꯝꯕꯤꯈꯤ꯫ ꯃꯊꯪꯗ ꯃꯣꯅꯤꯇꯔꯤꯡ ꯀꯃꯤꯇꯤꯒꯤ ꯀꯟꯚꯦꯅꯔ ꯑꯦꯟ ꯅꯟꯗꯃꯣꯍꯟꯅ ꯀꯤꯅꯣꯠ ꯑꯦꯗ꯭ꯔꯦꯁ ꯄꯤꯔꯕ ꯃꯇꯨꯡ, ꯂꯥꯏꯁ꯭ꯔꯝ ꯁꯔꯠ, ꯉꯥꯉꯣꯝ ꯕ꯭ꯔꯖꯀꯤꯁꯣꯔ ꯑꯃꯗꯤ ꯈꯥꯏꯗꯦꯝ ꯀꯥꯟꯇꯅ ꯃꯔꯤꯛ ꯆꯨꯝꯕ ꯄꯥꯎꯗꯝ ꯊꯝꯕꯤꯈꯤ꯫ ꯂꯣꯏꯅꯅ ꯄ꯭ꯔꯣꯐꯦꯁꯔ ꯄꯤ ꯔꯥꯁꯕꯤꯍꯥꯔꯤꯅ ꯃꯅꯤꯄꯨꯔ ꯈꯣꯡꯆꯠ ꯑꯃꯗꯤ ꯇꯦꯡꯕꯥꯡ ꯄꯣꯠꯂꯝꯒꯤ ꯃꯇꯥꯡꯗ ꯃꯆꯥ ꯈꯥꯏꯅ ꯃꯤꯌꯥꯝꯗ ꯊꯝꯕꯤꯈꯤ꯫ ꯃꯤꯐꯝꯗ ꯑꯋꯥ ꯑꯅꯥꯗ ꯁꯔꯨꯛ ꯌꯥꯈꯤꯕꯁꯤꯡ ꯑꯦꯟ ꯅꯟꯗꯃꯣꯍꯟ, ꯁꯔꯠ ꯂꯥꯏꯁ꯭ꯔꯝ, ꯉꯥꯉꯣꯝ ꯕ꯭ꯔꯖꯀꯤꯁꯣꯔ, ꯁꯨꯅꯤꯇꯥ ꯀꯣꯟꯊꯧꯖꯝ ꯑꯃꯗꯤ ꯂꯧꯈꯥꯝ ꯁ꯭ꯌꯥꯃꯣꯜꯗ ꯂꯤꯡꯌꯥꯟ ꯐꯤ ꯈꯨꯗꯣꯜ ꯇꯝꯗꯨꯅ ꯏꯀꯥꯏ ꯈꯨꯝꯅꯈꯤ꯫ ꯆꯥꯛꯂꯦꯟ ꯆꯥꯔꯕ ꯃꯇꯨꯡ ꯅꯨꯡꯊꯤꯜꯒꯤ ꯃꯤꯐꯝꯗ ꯍꯧꯖꯤꯛ ꯐꯣꯡ ꯐꯣꯡ ꯁꯥꯔꯤꯕ ꯑꯦꯔꯤꯌꯥ ꯗꯤꯂꯤꯃꯤꯇꯦꯁꯟꯒꯤ ꯃꯇꯥꯡꯗ ꯀꯨꯞꯅ ꯈꯟꯅꯈꯤ꯫ ꯁꯔꯨꯛ ꯌꯥꯗꯨꯅ ꯋꯥ ꯉꯥꯡꯈꯤꯕꯁꯤꯡꯗꯤ ꯉꯥꯉꯣꯝ ꯕꯥꯕꯥꯃꯆꯥ, ꯏꯉꯨꯗꯝ ꯃꯅꯤꯇꯣꯝꯕ, ꯈꯥꯏꯗꯦꯝ ꯒꯧꯔꯍꯔꯤ ꯑꯃꯗꯤ ꯅꯤꯉꯣꯝꯕꯝ ꯔꯟꯖꯤꯠꯅꯆꯤꯡꯕꯅꯤ꯫ ꯃꯤꯐꯝꯗ ꯀꯨꯞꯅ ꯈꯟꯅ ꯅꯩꯅꯔꯕ ꯃꯇꯨꯡ, ꯃꯣꯅꯤꯇꯔꯤꯡ ꯀꯃꯤꯇꯤꯅ ꯏꯂꯦꯛꯁꯟ ꯀꯃꯤꯁꯟꯒꯤ ꯃꯔꯨꯑꯣꯏꯕ ꯁꯦꯀ꯭ꯔꯦꯇꯔꯤ, ꯀꯃꯤꯁꯅꯔꯁꯤꯡꯗ ꯋꯥꯀꯠ ꯆꯦꯔꯣꯜ ꯊꯥꯔꯒꯅꯤ ꯍꯥꯏꯅ ꯀꯟꯚꯦꯅꯔ ꯑꯦꯟ ꯅꯟꯗꯃꯣꯍꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯁꯤꯗ ꯐꯣꯡꯗꯣꯔꯛꯂꯤ꯫ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞꯀꯤ ꯀꯪꯂꯩꯄꯥꯛ ꯃꯁꯥ ꯂꯣꯏꯁꯪꯅ ꯁꯤꯜ ꯂꯥꯡꯗꯨꯅ ꯕꯥꯃꯣꯜ ꯀꯝꯄꯨ ꯄꯨꯔꯩꯂꯣꯝꯕ ꯌꯨꯊ ꯀ꯭ꯂꯕ, ꯆꯤꯡꯇꯝ ꯁꯣꯁꯤꯌꯦꯜ ꯋꯥꯔꯀꯔ ꯌꯨꯅꯤꯌꯟ ꯑꯃꯗꯤ ꯕꯥꯃꯣꯜ ꯀꯝꯄꯨ ꯃꯩꯔꯥ ꯄꯥꯏꯕꯤ ꯑꯦꯁꯣꯁꯤꯌꯦꯁꯟꯒꯤ ꯃꯦꯝꯕꯔꯁꯤꯡꯒ ꯈꯨꯠꯁꯝꯅꯗꯨꯅ ꯀꯪꯂꯩꯄꯥꯛꯇ ꯍꯧꯖꯤꯛ ꯊꯣꯛꯂꯤꯕ ꯀꯥꯡꯂꯨꯞꯀꯤ ꯑꯣꯏꯕ ꯂꯥꯟꯐꯝꯗ ꯊꯋꯥꯏꯅ ꯄꯣꯟꯊꯥ ꯑꯣꯏꯈ꯭ꯔꯕ ꯑꯋꯥ ꯑꯅꯥ ꯇꯥꯔꯕꯁꯤꯡ ꯑꯃꯁꯨꯡ ꯀꯥꯡꯂꯨꯞꯀꯤ ꯏꯔꯥꯡ ꯑꯁꯤꯗ ꯂꯥꯟꯖꯦꯜꯂꯛꯇꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯁꯤꯡꯒꯤꯗꯃꯛꯇ ꯑꯋꯥꯕ ꯐꯣꯡꯗꯣꯛꯄꯒ ꯂꯣꯏꯅꯅ ꯅꯨꯡꯉꯥꯏꯇꯕ ꯐꯣꯡꯗꯣꯛꯇꯨꯅ ꯋꯥꯀꯠ ꯃꯤꯐꯝ ꯑꯃ ꯕꯥꯃꯣꯜ ꯀꯝꯄꯨ ꯃꯌꯥꯏ ꯂꯩꯀꯥꯏ ꯀꯝꯃ꯭ꯌꯨꯅꯤꯇꯤ ꯍꯣꯜꯗ ꯉꯔꯥꯡ ꯖꯨꯟꯒꯤ ꯇꯥꯡ 25 ꯅꯣꯡꯃꯥꯏꯖꯤꯡ ꯅꯨꯃꯤꯠꯇ ꯄꯥꯡꯊꯣꯛꯈ꯭ꯔꯦ꯫ ꯋꯥꯀꯠ ꯃꯤꯐꯝ ꯑꯗꯨꯗ ꯃꯅꯤꯄꯨꯔꯗ NRC ꯆꯠꯅꯍꯜꯂꯨ, ꯃꯅꯤꯄꯨꯔꯗꯒꯤ ꯑꯁꯥꯝ ꯔꯥꯏꯐꯜ ꯂꯧꯊꯣꯛꯎ, ꯁ꯭ꯇꯦꯠ ꯐꯣꯔꯁꯅ ꯉꯥꯛ ꯁꯦꯜꯍꯜꯂꯨ, ꯀꯨꯀꯤ ꯃꯤꯂꯤꯇꯦꯟꯠꯁꯤꯡꯗꯒꯤ ꯁꯨ ꯂꯧꯊꯣꯛꯎ ꯑꯃꯗꯤ ꯀꯪꯂꯩꯄꯥꯛꯇ ꯏꯪ ꯇꯞꯄ ꯇꯪꯗꯨ ꯂꯩꯇꯥꯕ ꯄꯣꯔꯛꯎ ꯍꯥꯏꯕꯒ ꯂꯣꯏꯅꯅ ꯏꯟꯗꯤꯌꯟ ꯁꯤꯇꯤꯖꯦꯟ ꯑꯃ ꯑꯣꯏꯅ ꯂꯩꯔꯤꯕꯁꯤꯡꯗ ꯑꯅꯦꯝ ꯑꯋꯥꯡ ꯈꯥꯏꯕꯤꯒꯅꯨ, ꯑꯩꯈꯣꯏ ꯄꯨꯝꯅꯃꯛ ꯏꯟꯗꯤꯌꯟ ꯁꯤꯇꯤꯖꯦꯟ ꯉꯥꯛꯇꯅꯤ, ꯑꯩꯈꯣꯏ ꯑꯃꯠꯇꯅꯤ ꯍꯥꯏꯕ ꯕꯦꯅꯔ ꯑꯃꯗꯤ ꯄ꯭ꯂꯦꯀꯥꯔꯗ ꯄꯥꯏꯗꯨꯅ "ꯑꯩꯈꯣꯏ ꯑꯃꯠꯇꯅꯤ, ꯑꯄꯨꯟꯕ ꯄꯥꯡꯒꯜꯅꯤ" ꯍꯥꯏꯕ ꯈꯣꯜꯂꯥꯎ ꯀꯌꯥꯒ ꯂꯣꯏꯅꯅ ꯋꯥꯀꯠ ꯃꯤꯐꯝ ꯑꯗꯨ ꯃꯄꯨꯡ ꯐꯥꯅ ꯄꯥꯡꯊꯣꯛꯈꯤ ꯍꯥꯏꯅ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞ ꯁꯦꯟꯇ꯭ꯔꯦꯜ ꯀꯃꯤꯇꯤꯒꯤ ꯖꯦꯅꯔꯦꯜ ꯁꯦꯀ꯭ꯔꯦꯇꯔꯤꯒꯤ ꯆꯦꯔꯣꯜ ꯑꯃꯗ ꯐꯣꯡꯗꯣꯔꯛꯂꯤ꯫ ꯀꯦꯟꯗ꯭ꯔꯒꯤ ꯍꯣꯝ ꯃꯤꯅꯤꯁꯇꯔ ꯑꯃꯤꯠ ꯁꯥꯍꯒ ꯉꯔꯥꯡ ꯎꯅꯗꯨꯅ ꯍꯧꯖꯤꯛ ꯃꯅꯤꯄꯨꯔꯗ ꯑꯣꯏꯔꯤꯕ ꯐꯤꯕꯝꯒꯤ ꯃꯇꯥꯡꯗ ꯃꯅꯤꯄꯨꯔꯒꯤ CM Nongthombam ꯕꯤꯔꯦꯟꯅ ꯄꯥꯎꯗꯝꯈ꯭ꯔꯦ ꯍꯥꯏꯅ ꯇ꯭ꯋꯤꯇꯔꯗ ꯊꯥꯒꯠꯂꯛꯄ ꯃꯍꯥꯛꯀꯤ ꯄꯣꯁꯠ ꯑꯃꯗ ꯐꯣꯡꯗꯣꯛꯈ꯭ꯔꯦ꯫ ꯃꯅꯤꯄꯨꯔꯕꯨ ꯇꯪꯗꯨ ꯂꯩꯇꯥꯕ ꯐꯤꯕꯝꯗ ꯍꯟꯖꯤꯜꯂꯛꯅꯕ ꯀꯦꯟꯗ꯭ꯔꯒꯤ ꯃꯥꯏꯀꯩꯗꯒꯤ ꯂꯧꯈꯠꯄ ꯌꯥꯕ ꯊꯕꯛ ꯂꯧꯈꯠꯂꯒꯅꯤ ꯍꯥꯏꯕꯒꯤ ꯊꯥꯖꯕ ꯄꯤꯔꯛꯈ꯭ꯔꯦ ꯍꯥꯏꯔꯤ꯫ ꯎꯅꯕ ꯑꯗꯨꯗ ꯔꯥꯖ꯭ꯌ ꯁꯚꯥꯒꯤ MP Leishemba Sanajaoba, Manipur ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯇ꯭ꯌꯕ꯭ꯔꯇ ꯑꯃꯗꯤ BJPꯒꯤ ꯅꯦꯁꯅꯦꯜ ꯁ꯭ꯄꯣꯛꯁꯄꯔꯁꯟ ꯁꯝꯕꯤꯠ ꯄꯥꯇ꯭ꯔ ꯁꯔꯨꯛ ꯌꯥꯈꯤ꯫ ꯃꯅꯤꯄꯨꯔꯗ ꯑꯋꯥ ꯑꯅꯥ ꯇꯥꯔꯕꯁꯤꯡꯒꯤꯗꯃꯛ ꯁꯦꯜꯒꯤ ꯇꯦꯡꯕꯥꯡ ꯑꯣꯏꯅ ꯂꯨꯄꯥ 23,610 ꯈꯛ ꯁ꯭ꯔꯤ ꯕꯥꯔ ꯁꯪꯒꯣꯝ ꯁꯨꯝꯕꯤ ꯀꯁꯥꯔ ꯑꯁꯥꯝꯅ ꯉꯔꯥꯡ ꯅꯣꯡꯃꯥꯏꯖꯤꯡ ꯅꯨꯃꯤꯠꯇ ꯀꯁꯥꯔ ꯗꯥꯏꯔꯤꯒꯤ ꯑꯦꯗꯃꯤꯟ ꯃꯩꯇꯥꯟ ꯀꯩꯁꯪꯕꯝ ꯚꯨꯄꯦꯟ ꯑꯦꯂꯥꯏꯁ ꯃꯩꯔꯥ ꯈꯨꯃꯟꯗ ꯈꯨꯠꯁꯤꯟꯅꯈ꯭ꯔꯦ ꯍꯥꯏꯔꯤ꯫ ꯃꯅꯤꯄꯨꯔꯗ ꯑꯋꯥ ꯑꯅꯥ ꯇꯥꯔꯕ ꯖꯥꯇꯤꯁꯤꯡꯒꯤꯗꯃꯛꯇ ꯀꯁꯥꯔ ꯂꯈꯤꯄꯨꯔꯒꯤ ꯃꯅꯨꯡ ꯆꯜꯂꯤꯕ ꯁꯤꯔꯕꯥꯔ ꯁꯪꯒꯣꯝ ꯁꯨꯝꯕꯤꯗꯒꯤ ꯈꯨꯟꯖꯥꯁꯤꯡꯅ ꯑꯋꯥ ꯑꯅꯥꯁꯤꯡꯗꯨꯒꯤ ꯈꯔꯇꯪ ꯃꯇꯦꯡ ꯑꯣꯏꯅꯅꯕꯒꯤꯗꯃꯛꯇ ꯃꯁꯤꯡ ꯂꯨꯄꯥ 23,610 ꯈꯛꯇꯪ ꯃꯌꯥꯝꯒꯤ ꯀꯁꯥꯔ ꯗꯥꯏꯔꯤꯗ ꯁꯤꯟꯅꯗꯨꯅ ꯃꯌꯥꯝꯒꯤ ꯑꯋꯥ ꯑꯅꯥ ꯈꯖꯤꯛꯇꯪ ꯀꯣꯛꯄ ꯉꯝꯖꯔꯒꯗꯤ ꯑꯩꯈꯣꯏꯅ ꯇꯧꯖꯔꯤꯕꯁꯤꯒꯤ ꯃꯍꯩ ꯌꯥꯜꯂꯦ ꯍꯥꯏꯅ ꯅꯤꯡꯖꯩ꯫ ꯏꯂꯦꯛꯁꯟ ꯀꯃꯤꯁꯟꯅ ꯍꯟꯗꯛꯇ ꯊꯣꯛꯈꯤꯕ ꯗꯤꯂꯤꯃꯤꯇꯦꯁꯟ ꯗ꯭ꯔꯥꯐꯇ ꯁꯤꯡꯒꯤꯔꯕꯣꯟꯒꯤ ꯃꯐꯝ ꯈꯔ ꯁꯣꯅꯥꯏꯗ ꯍꯥꯞꯆꯤꯜꯂꯛꯄꯒꯤ ꯊꯧꯑꯣꯡ ꯑꯁꯤꯒꯤ ꯃꯇꯥꯡꯗ ꯌꯥꯅꯤꯡꯗꯕ ꯐꯣꯡꯗꯣꯛꯂꯗꯨꯅ ꯉꯔꯥꯡ ꯅꯣꯡꯃꯥꯏꯖꯤꯡ ꯅꯨꯃꯤꯠꯇ ꯁꯤꯡꯒꯤꯔꯕꯣꯟ ꯃꯩꯔꯥ ꯄꯥꯏꯕꯤ ꯂꯨꯞꯅ ꯁꯤꯡꯒꯤꯔꯕꯣꯟ ꯃꯍꯥꯗꯦꯕ ꯃꯥꯟꯗꯣꯞꯇ ꯃꯤꯐꯝ ꯑꯃ ꯄꯥꯡꯊꯣꯛꯈ꯭ꯔꯦ꯫ ꯖꯤꯔꯤꯘꯥꯠ ꯍꯥꯏ ꯁ꯭ꯀꯨꯜ ꯀꯝꯔꯪꯒꯥ ꯍꯤꯜꯘꯥꯠꯇ ꯍꯧꯖꯤꯛ ꯍꯥꯡꯂꯤꯕ ꯔꯤꯂꯤꯐ ꯀꯦꯝꯞ ꯑꯁꯤꯗ ꯅꯣꯡꯄꯣꯛ ꯉꯥꯟꯕꯤ Village Level Federation, VLF, Self Help Groupꯁꯤꯡ ꯑꯁꯤꯅ ꯁꯤꯟꯗꯨꯅ ꯆꯠꯊꯔꯤꯕ ꯐ꯭ꯔꯤ ꯁ꯭ꯄꯦꯁꯦꯜ ꯀꯣꯆꯤꯡ ꯀ꯭ꯂꯥꯁ ꯑꯁꯤꯒꯤ ꯁꯔꯨꯛ ꯑꯃ ꯑꯣꯏꯅ ꯉꯔꯥꯡꯁꯨ ꯁꯟꯗꯦ ꯁ꯭ꯄꯦꯁꯦꯜ ꯀ꯭ꯂꯥꯁ ꯑꯃ ꯋꯥꯍꯦꯡꯕꯝ ꯄ꯭ꯔꯦꯝꯆꯥꯟ ꯑꯃꯗꯤ ꯄꯨꯌꯥꯝ ꯃꯣꯟꯇꯦꯁꯣꯔꯤꯅ ꯇꯥꯛꯄꯤ ꯇꯝꯕꯤꯈ꯭ꯔꯦ ꯍꯥꯏꯔꯤ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯃꯃꯤꯡ ꯂꯩꯔꯕ ꯒꯥꯏꯅꯤ ꯁ꯭ꯄꯦꯁꯤꯌꯦꯂꯤꯁꯠ ꯗꯣꯛꯇꯔ ꯌꯁꯣꯙꯔꯥ ꯔꯥꯏ ꯁꯒꯣꯜꯁꯦꯟ ꯅꯨꯃꯤꯠ ꯈꯨꯗꯤꯡꯒꯤ ꯅꯨꯡꯊꯤꯜꯒꯤ ꯄꯨꯡ 2 ꯇꯥꯕ ꯃꯇꯝꯗ ꯋꯦꯜ ꯀꯦꯌꯔ ꯃꯦꯗꯤꯀꯣꯁ ꯂꯈꯤꯄꯨꯔ ꯇꯥꯎꯟꯗ ꯂꯥꯛꯇꯨꯅ ꯂꯥꯌꯦꯡꯒꯗꯧꯔꯤ꯫ ꯑꯦꯗꯚꯥꯟꯁ ꯕꯨꯀꯤꯡꯒꯤꯗꯃꯛ ꯋꯦꯜ ꯀꯦꯌꯔ ꯃꯦꯗꯤꯀꯣꯁ ꯂꯈꯤꯄꯨꯔ ꯇꯥꯎꯟꯒꯤ ꯃꯣꯕꯥꯏꯜ ꯅꯝꯕꯔ 8134835398 ꯅꯝꯕꯔ ꯑꯁꯤꯗ ꯀꯣꯜ ꯇꯧꯕꯤꯗꯨꯅ ꯈꯨꯗꯣꯡꯆꯥꯕ ꯑꯁꯤ ꯂꯧꯕꯤꯌꯨ꯫ ꯈꯪꯍꯟꯖꯕ ꯑꯃ, ꯍꯦꯜꯊ ꯀꯦꯌꯔ ꯑꯃꯗꯤ ꯄꯦꯔꯥꯃꯦꯗꯤꯀꯦꯜ ꯁꯥꯏꯟꯁꯇ ꯌꯨꯅꯤꯚꯔꯁꯤꯇꯤ ꯒ꯭ꯔꯥꯟꯠꯁ ꯀꯃꯤꯁꯟꯅ ꯁꯛꯈꯪꯂꯕ ꯆꯍꯤ 1ꯒꯤ ꯗꯤꯄ꯭ꯂꯣꯃꯥ, ꯆꯍꯤ 2ꯒꯤ ꯑꯦꯗꯚꯥꯟꯁ ꯗꯤꯄ꯭ꯂꯣꯃꯥ ꯑꯗꯨꯒ ꯆꯍꯤ 3ꯒꯤ ꯕꯦꯆꯦꯂꯔ ꯑꯣꯐ ꯚꯣꯀꯦꯁꯟ ꯀꯣꯔꯁ ꯇꯝꯕ ꯌꯥꯔꯒꯅꯤ꯫ Institute of Medical and Paramedical Science, Silchar ꯑꯃꯗꯤ ꯒ꯭ꯔꯦꯁꯋꯦꯜ ꯍꯣꯁꯄꯤꯇꯥꯜ, ꯃꯦꯍꯔꯄꯨꯔ, ꯁꯤꯜꯆꯔ ꯑꯅꯤꯅ ꯈꯨꯠꯁꯝꯅꯗꯨꯅ ꯂꯤꯡꯒ꯭ꯌꯥ ꯕꯤꯗ꯭ꯌꯥꯄꯤꯊ ꯌꯨꯅꯤꯚꯔꯁꯤꯇꯤ ꯐꯔꯤꯗꯥꯕꯥꯗꯀꯤ ꯃꯈꯥꯗ ꯀꯣꯔꯁ ꯑꯁꯤ ꯇꯝꯕꯤꯕ ꯍꯧꯔꯦ꯫ ꯍꯦꯜꯊ ꯀꯦꯌꯔꯒꯤ ꯐꯤꯜꯗ ꯁ꯭ꯀꯤꯜ ꯗꯤꯕꯦꯂꯞꯃꯦꯟꯠ ꯑꯣꯏꯔꯤꯕ Medical Laboratory Technician, Operation Theatre Technician, Physiotherapist, Radiology Imaging Technician, Patient Care Managementꯅꯆꯤꯡꯕ 12 pass ꯇꯧꯔꯕꯁꯤꯡꯅ ꯇꯝꯕ ꯌꯥꯔꯕ ꯀꯣꯔꯁꯁꯤꯡ ꯑꯁꯤ ꯇꯝꯗꯨꯅ ꯏꯁꯥꯅ ꯏꯁꯥꯕꯨ ꯊꯕꯛ ꯄꯤꯖꯕꯒꯤ ꯈꯨꯗꯣꯡꯆꯥꯕ ꯂꯧꯕꯤꯌꯨ꯫ ꯑꯗꯨꯒ Nursing, Yoga Attendant, First Aid Training, Emergency Medical Staff ꯑꯃꯗꯤ RMP ꯀꯣꯔꯁꯅꯆꯤꯡꯕꯒꯤ ꯑꯇꯦꯟꯕ ꯃꯇꯝꯒꯤ ꯑꯣꯏꯕ ꯀꯣꯔꯁꯁꯤꯡꯒꯤꯗꯃꯛꯇꯁꯨ ꯑꯦꯗꯃꯤꯁꯟ ꯍꯧꯖꯔꯦ꯫ SM ꯗꯦꯕ ꯁꯤꯚꯤꯜ ꯍꯣꯁꯄꯤꯇꯥꯜ ꯁꯤꯜꯆꯔꯗ ꯄ꯭ꯔꯦꯛꯇꯤꯀꯦꯜ ꯇꯧꯕꯒꯤ ꯈꯨꯗꯣꯡꯆꯥꯕꯁꯨ ꯊꯝꯖꯔꯤ꯫ ꯑꯀꯨꯞꯄ ꯃꯔꯣꯜꯒꯤꯗꯃꯛ Institute of Medical and Paramedical Science, Ismail Market, Central Road, ꯁꯤꯜꯆꯔꯗ ꯂꯦꯡꯁꯤꯟꯕꯤꯔꯛꯎ꯫ ꯅꯠꯇ꯭ꯔꯒ ꯃꯣꯕꯥꯏꯜ ꯅꯝꯕꯔ 9395732456ꯇ ꯄꯥꯎ ꯐꯥꯎꯅꯕꯤꯌꯨ꯫ ꯑꯩꯒꯤ ꯃꯤꯡ ꯄꯣꯠꯁꯪꯕꯝ ꯆꯅꯨ ꯑꯜꯕꯤꯅꯥ ꯀꯧꯏ꯫ ꯑꯩ Institute of Medical and Paramedical Scienceꯇ Bachelors of Vocational in Operation Theatre Technology ꯇꯝꯃꯤ꯫ ꯑꯩ ꯒ꯭ꯔꯦꯁꯋꯦꯜ ꯍꯣꯁꯄꯤꯇꯥꯜꯗ ꯄ꯭ꯔꯦꯛꯇꯤꯀꯦꯜ ꯀ꯭ꯂꯥꯁ ꯇꯧꯖꯕꯅꯤ꯫ ꯑꯩꯍꯥꯛ ꯊꯥ 3-4ꯒꯤ ꯃꯇꯨꯡꯗ ꯑꯣꯄꯔꯦꯁꯟ ꯑꯍꯨꯝ ꯃꯥꯏ ꯄꯥꯛꯅ ꯑꯦꯁꯤꯁ ꯇꯧꯕ ꯉꯝꯖꯔꯦ꯫ ꯍꯥꯏꯔꯤꯕ ꯀꯣꯔꯁ ꯑꯁꯤ ꯍꯧꯖꯤꯛꯀꯤ ꯃꯇꯝꯗ ꯌꯥꯝꯅ ꯈꯨꯗꯣꯡꯆꯥꯕ ꯑꯃꯁꯨꯡ ꯀꯦꯔꯤꯌꯔ ꯁꯦꯝꯕꯗ ꯌꯥꯝꯅ ꯂꯥꯏꯔꯕ ꯀꯣꯔꯁꯅꯤ ꯍꯥꯏꯅ ꯍꯥꯏꯖꯅꯤꯡꯏ꯫ ꯃꯌꯥꯝꯁꯨ ꯍꯥꯏꯔꯤꯕ ꯈꯨꯗꯣꯡꯆꯥꯕ ꯑꯁꯤ ꯂꯧꯕꯤꯅꯕ ꯋꯥꯐꯝ ꯑꯁꯤ ꯍꯥꯏꯖꯅꯤꯡꯏ꯫ ꯑꯩꯒꯤ ꯃꯤꯡ ꯃꯉꯁꯥ ꯌꯨꯝ ꯖꯣꯏꯕꯥꯕꯨ ꯀꯧꯋꯦ, ꯑꯗꯨꯒ ꯑꯩ ꯂꯩꯐꯝꯅ ꯕꯥꯝꯔꯥꯝꯄꯨꯔꯗꯒꯤꯅꯤ꯫ ꯑꯩ ꯁꯤꯜꯆꯔꯗ ꯂꯩꯕ Institute of Medical and Paramedical Scienceꯇꯒꯤ pass ꯇꯧꯖꯔꯛꯄꯅꯤ, ꯑꯗꯨꯒ ꯍꯧꯖꯤꯛ ꯍꯧꯖꯤꯛꯅ SMPS civil ꯍꯣꯁꯄꯤꯇꯥꯜꯗ ICU technician ꯑꯣꯏꯅ ꯊꯕꯛ ꯁꯨꯖꯔꯤ꯫ ꯈꯪꯍꯟꯖꯕ ꯑꯃ, ꯑꯐꯕ ꯃꯈꯜꯒꯤ ꯃꯤꯅꯤ ATM machine ꯄꯥꯝꯕꯤꯕꯁꯤꯡꯅ ꯃꯤꯅꯤ ATMꯒꯤꯗꯃꯛ ꯁ꯭ꯄꯥꯏꯁ ꯃꯅꯤꯒꯤ ꯃꯁꯛ ꯅꯥꯏꯕ ꯗꯤꯁꯇ꯭ꯔꯤꯕ꯭ꯌꯨꯇꯔ ꯑꯃ ꯑꯣꯏꯔꯤꯕ ꯂꯈꯤꯄꯨꯔ ꯍꯣꯁꯄꯤꯇꯥꯜ ꯃꯅꯥꯛꯇ ꯂꯩꯔꯤꯕ ꯔꯣꯁꯟ ꯑꯦꯟꯇꯔꯄ꯭ꯔꯥꯏꯖꯇ ꯄꯥꯎ ꯐꯥꯎꯅꯕꯤꯌꯨ꯫ ꯃꯣꯕꯥꯏꯜ ꯅꯝꯕꯔ 7002698857 ꯅꯝꯕꯔ ꯑꯁꯤꯗ ꯉꯁꯤꯃꯛ ꯀꯟꯇꯦꯛ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯍꯌꯦꯡ ꯂꯩꯕꯥꯛꯄꯣꯛꯄ ꯅꯨꯃꯤꯠꯇ ꯀꯧꯔꯤꯕ ꯕꯔꯥꯛ ꯕꯟꯗ ꯑꯁꯤꯗ ꯃꯤꯌꯥꯝꯅ ꯁꯔꯨꯛ ꯌꯥꯕꯤꯗꯅꯕ ꯀꯁꯥꯔ ꯄꯨꯂꯤꯁꯅ ꯍꯥꯏꯔꯤ꯫ ꯑꯁꯥꯝꯒꯤ CSOꯁꯤꯡꯒꯤ ꯑꯣꯏꯕ ꯃꯅꯤꯄꯨꯔꯤ ꯀꯟꯕ ꯂꯨꯞ ꯍꯥꯏꯅ ꯃꯤꯡꯊꯣꯟꯕ ꯑꯄꯨꯟꯕ ꯂꯨꯞ ꯑꯃ ꯁꯦꯝꯈ꯭ꯔꯦ꯫ ꯖꯨꯂꯥꯏꯒꯤ ꯇꯥꯡ 5ꯗ ꯋꯥꯀꯠ ꯃꯤꯐꯝ ꯄꯥꯡꯊꯣꯛꯂꯒꯅꯤ꯫ ꯃꯣꯅꯤꯇꯔꯤꯡ ꯀꯃꯤꯇꯤ ꯂꯈꯤꯄꯨꯔꯅ ꯃꯅꯤꯄꯨꯔꯗ ꯇꯦꯡꯕꯥꯡ ꯄꯣꯠꯂꯝꯁꯤꯡ ꯌꯦꯜꯂꯨꯕꯒꯤ ꯄꯥꯎꯗꯝꯒ ꯂꯣꯏꯅꯅ ꯂꯝꯗꯝ ꯑꯁꯤꯗ ꯗꯤꯂꯤꯃꯤꯇꯦꯁꯟꯒꯤ ꯆꯩꯊꯦꯡꯒꯤ ꯃꯇꯥꯡꯗ ꯀꯨꯞꯅ ꯈꯟꯅꯈ꯭ꯔꯦ꯫ ꯃꯅꯤꯄꯨꯔꯒꯤ ꯏꯔꯥꯡꯒ ꯃꯔꯤ ꯂꯩꯅꯅ ꯋꯥꯀꯠ ꯃꯤꯐꯝ ꯑꯃ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞ ꯀꯪꯂꯩꯄꯥꯛ ꯃꯆꯥ ꯂꯣꯏꯁꯪꯅ ꯁꯤꯜ ꯂꯥꯡꯗꯨꯅ ꯄꯥꯡꯊꯣꯛꯈ꯭ꯔꯦ ꯑꯃꯁꯨꯡ ꯀꯦꯟꯗ꯭ꯔꯒꯤ ꯍꯣꯝ ꯃꯤꯅꯤꯁꯇꯔ ꯑꯃꯤꯠ ꯁꯥꯍꯒ ꯎꯅꯗꯨꯅ ꯃꯅꯤꯄꯨꯔꯗ ꯑꯣꯏꯔꯤꯕ ꯐꯤꯕꯝꯒꯤ ꯃꯇꯥꯡꯗ CM Nongthombam ꯕꯤꯔꯦꯟꯅ ꯄꯥꯎꯗꯝꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫